Hi guys, ngasidi akoise pineapple farm lae mayam akoise ngasise si songma mayamse ngasi pengba laine akoise angang singa mayam hore yengminarase mayam mayamse yengo kumsina ga haina maron macha mamai ka thekpane haina pikpane koi khonse yengo ne mayam ngasi weather sidi fajare he ꯂꯧꯕꯨꯛꯁꯤꯡꯁꯤꯒꯀꯣ ꯂꯧꯕꯨꯛꯁꯤꯡꯁꯤ ꯎꯔꯒ ꯄꯨꯛꯅꯤꯡꯁꯦ ꯍꯥꯏꯇꯥꯔꯦ ꯑꯁ ꯍꯔꯥꯎꯕꯨꯗꯤ ꯍꯔꯥꯎꯋꯤ ꯍꯥꯏꯕꯨ ꯅꯥꯄꯤ ꯃꯌꯥꯝꯁꯤꯡꯁꯤꯗꯤ ꯌꯥꯗ꯭ꯔꯦꯍꯦ ꯃꯌꯥꯝ ꯁꯧꯒ꯭ꯔꯤꯁꯤꯗꯤ ꯑꯦꯚ꯭ꯔꯤꯋꯦꯌꯔ ꯁꯧꯒ꯭ꯔꯤ ꯀꯩꯅꯣ ꯀꯃꯥꯏꯅ ꯇꯧꯅꯤ ꯇꯧꯔꯤꯁꯤ ꯅꯥꯄꯤꯁꯤꯡꯁꯤꯗꯤ ꯑꯩꯗꯤ ꯇꯜꯂꯦꯗ ꯁꯣꯝ ꯁꯥꯏꯠꯁꯤꯗꯤ ꯈꯔ ꯐꯖꯔꯗ꯭ꯔꯥ ꯃꯌꯥꯝ ꯐꯖꯩꯕꯀꯣ ꯑꯗꯨꯕꯨ ꯋꯥꯈꯜꯁꯦ ꯅꯨꯡꯉꯥꯏꯕ ꯌꯥꯗꯦ ꯂꯧ ꯂꯥꯛꯑꯁꯨ ꯀꯨꯝꯁꯤꯒꯤ ꯍꯩꯁꯦ ꯈꯟꯕꯗꯀꯣ ꯑꯩꯈꯣꯏ ꯈꯛ ꯅꯠꯇ꯭ꯔꯦ ꯋꯤ ꯑꯥꯔ ꯁꯐꯔꯤꯡ ꯑ ꯂꯣꯠ ꯒꯥꯏꯁ ꯍꯥꯏꯕ ꯇꯥꯔꯦ ꯑꯩꯈꯣꯏꯁꯦ ꯑꯩ ꯈꯛ ꯅꯠꯇ꯭ꯔꯦ ꯑꯩꯈꯣꯏꯒꯤ ꯈꯨꯟ ꯂꯣꯏꯅꯃꯛꯀꯣ ꯋꯤ ꯑꯥꯔ ꯁꯐꯔꯤꯡ ꯇꯨꯒꯦꯗꯔ ꯁꯧꯒ꯭ꯔꯤꯁꯤꯡꯁꯦ ꯌꯦꯡꯉꯣ ꯁꯧꯒ꯭ꯔꯤꯁꯤꯡꯁꯤꯗꯤ ꯃꯔꯥꯡ ꯀꯥꯏꯕꯅ ꯑꯩꯈꯣꯏꯅꯗꯤ ꯆꯥꯅꯤꯡꯗ꯭ꯔꯤꯕ ꯌꯨꯝꯗꯁꯨ ꯁꯧꯒ꯭ꯔꯤ everywhere ꯁꯧꯒ꯭ꯔꯤ ꯅꯨꯡꯁꯥ ꯁꯣꯝ ꯁꯥꯏꯠꯁꯤꯗꯤ ꯈꯔ ꯑꯩꯒꯤ ꯅꯨꯄꯥꯅ ꯈꯔ ꯁꯨꯕ ꯂꯣꯏꯔꯝꯈ꯭ꯔꯕ ꯃꯥꯜꯂꯦ ꯁꯣꯝꯒꯤ ꯁꯥꯏꯠꯁꯤꯗꯤ ꯌꯥꯝ ꯁꯣꯡꯗꯦ ꯁꯣꯝ ꯁꯥꯏꯠꯁꯤꯅꯦꯕꯀꯣ ꯁꯣꯝ ꯁꯥꯏꯠꯁꯤꯅꯦꯕ ꯁꯣꯡꯕꯁꯦ ꯃꯄꯥ ꯃꯆꯥꯅꯤ ꯂꯥꯛꯏꯁꯦ ꯑꯥꯗ ꯁꯨꯕ ꯍꯧꯔꯕꯅꯦ ꯃꯌꯥꯝ ꯁꯨꯃꯥꯏꯅ ꯅꯥꯄꯤꯁꯤꯡꯁꯦ ꯅꯥꯄꯤꯁꯤꯡꯁꯦ ꯌꯣꯟꯕ ꯌꯥꯕ ꯑꯣꯏꯔꯗꯤ ꯌꯣꯟꯒꯗꯕ ꯌꯣꯟꯕ ꯌꯥꯗꯕ ꯆꯥꯕ ꯌꯥꯗꯕꯁꯤꯅꯅꯦ ꯃꯌꯥꯝ ꯂꯩꯒꯅꯤꯕ ꯃꯌꯥꯝꯁꯦ ꯍꯧꯔꯒ ꯂꯩꯒꯅꯤꯕ ꯅꯨꯡꯁꯥ ꯈꯨꯁꯥ ꯑꯃꯅꯦ ꯃꯌꯥꯝꯁꯦ ꯑꯁ ꯒ꯭ꯌꯥꯟ ꯃꯥꯟ ꯇꯥꯗꯦ ꯅꯨꯡꯁꯥꯒ ꯁꯥꯕꯒ ꯅꯨꯡꯁꯥ ꯁꯥꯏꯌꯦ ꯂꯧ ꯆꯠꯄꯅ ꯅꯨꯡꯉꯥꯏꯕ꯭ꯔꯥ ꯁ꯭ꯀꯨꯜ ꯆꯠꯄꯅ ꯅꯨꯡꯉꯥꯏꯕ꯭ꯔꯥ ꯀꯔꯤ ꯂꯧ ꯆꯠꯄꯅ ꯅꯨꯡꯉꯥꯏꯌꯦ ꯀ꯭ꯔꯤꯁꯇꯣ ꯅꯪꯗꯤ ꯍꯩꯃꯥ ꯃꯁꯔꯨꯝ ꯑꯃ ꯄꯥꯜꯂꯝꯃꯦ ꯃꯁꯔꯨꯝ ꯑꯃ ꯍꯧꯔꯝꯃꯦ ꯍꯥꯏꯕ ꯑꯃꯈꯛꯇꯅꯦ ꯍꯧꯔꯝꯃꯤꯁꯦ ꯁꯤꯡꯒꯜ ꯄꯤꯁꯇ ꯂꯐꯨ ꯃꯈꯣꯡ ꯃꯅꯥꯛꯇꯀꯣ ꯑꯃꯈꯛꯇ ꯍꯧꯕꯤꯔꯝꯃꯦ ꯃꯁꯔꯨꯝꯁꯨ ꯐꯖꯗ꯭ꯔꯥ ꯌꯦꯡꯉꯣ ꯑꯁꯤ ꯃꯁꯔꯨꯝꯁꯨ ꯌꯥꯝꯅ ꯍꯥꯎꯋꯦ ꯑꯩꯗꯤ ꯌꯥꯝ ꯆꯥꯅꯤꯡꯉꯦ ꯁꯧꯒ꯭ꯔꯤꯒ ꯆꯝꯊꯣꯡ ꯊꯣꯡꯕꯗꯣ ꯑꯗꯨꯗ ꯌꯥꯝ ꯍꯥꯎꯋꯦ ꯃꯁꯔꯨꯝꯁꯨ ꯑꯃ ꯂꯩꯔꯝꯃꯦ ꯉꯁꯤꯗꯤ ꯆꯔꯥ ꯑꯃꯗꯤ ꯑꯗꯨꯝ ꯌꯥꯕꯅꯦ ꯁꯦ ꯆꯔꯥ ꯑꯃꯗꯤ ꯄꯨꯟꯁꯤꯁꯤꯁꯦ ꯅꯨꯡꯉꯥꯏꯔꯦ ꯌꯨꯝ ꯉꯟꯇ ꯄꯥꯟꯕꯒꯤ ꯌꯥꯝꯅ ꯅꯨꯡꯉꯥꯏꯔꯦ ꯏꯆꯥꯁꯤꯡꯒ ꯂꯧꯗ ꯅꯨꯡꯉꯥꯏꯅ ꯊꯔꯛ ꯅꯨꯡꯉꯥꯏꯅ ꯄꯨꯟꯁꯤꯁꯦ ꯅꯨꯡꯉꯥꯏꯔꯦ ꯆꯤꯡꯂꯧꯗ ꯏꯆꯥꯁꯤꯡꯒ ꯅꯨꯡꯉꯥꯏꯔꯦ ꯂꯥꯏꯔꯤꯛ ꯇꯝꯗ꯭ꯔꯕꯅꯤꯅ ꯏꯆꯥꯁꯤꯡꯒ ꯆꯤꯡꯂꯧꯗ ꯅꯨꯡꯉꯥꯏꯔꯦ ꯏꯆꯥꯁꯤꯡ ꯃꯊꯨꯡ ꯅꯪ ꯁꯥꯎꯅꯤꯡꯔꯛꯑꯦꯁꯦ ꯅꯪ ꯁꯥꯎꯅꯤꯡꯔꯛꯑꯦ ꯁꯤꯁꯦ ꯒꯥꯏꯁ ꯁꯨꯃꯥꯏꯅ ꯑꯩꯈꯣꯏꯁꯦ ꯀꯤꯍꯣꯝꯁꯦ ꯂꯝꯕꯤꯗꯁꯨ ꯁꯥꯟꯅ ꯌꯣꯜꯂꯦ ꯀꯩꯅꯣ ꯂꯝꯕꯤꯗ ꯂꯥꯛꯄꯁꯤꯡꯅꯁꯨ ꯑꯗꯨꯝ ꯂꯧꯕꯤꯌꯦꯕꯀꯣ ꯑꯗꯨꯒ ꯍꯥꯏꯕꯗꯤ ꯁꯣꯝ ꯂꯝꯕꯤ ꯃꯇꯥꯏꯗꯁꯤꯡ ꯑꯩꯈꯣই ꯂꯝꯕꯤ ꯃꯇꯥꯏꯗ ꯊꯥꯕꯁꯨ ꯂꯩꯕꯁꯤꯡꯗꯣ ꯑꯗꯨꯅ ꯂꯝꯕꯤꯗ ꯍꯦꯛꯇ ꯑꯗꯨꯝ ꯍꯥꯏꯅ ꯌꯣꯜꯂꯦ ꯑꯦꯅꯤ ꯚꯤꯖꯤꯇꯦꯕꯜꯁꯤꯡ ꯑꯩꯈꯣꯏ ꯀꯤꯍꯣꯝ ꯃꯔꯛꯇ ꯊꯥꯖꯕꯁꯤꯡꯗꯣꯀꯣ ꯁꯨꯃꯥꯏꯅ
Không có cái đầu đấy. Asin na thong ba? Si may na. Cái nó tàu rồi cái thong im đi xe. Chak cha dribo na. Ra dari wari si hon bada mayam. Si hon bada. Iba mayam si hon bada. Kumsi tàu đấy. Kumsi ki hom gi baram dhar on ne kai nang wakan kumsi se wakan pen bara ba khoi hai mayam se. Pen dre kumsi se yam na piksu pike yam suai khoi na hon bisi su. Duga mamai se loi na ka the ne yade ne. Loi ka the khre ko. Na kok ta so di moi sa dau ri. Si sa dau ri sin. Mulle. Isi dum ing na nungai he sai da di. Kasing se lâu da lạc na se sagri he ise. Kai noi he ida. Kai noi he ida. Sagri hayo. Sagri sagri he I mo khoi se farmer ma. Kai no he ida Kristo. Sogiyo. Ha? Sogiyo. Sagri. Sugri. Sagri he Nungshibada chingtam khai de. Jati bichati khai de. Yam sai mẹ, yam sai. Ôi ôi. Jaida ko chingi icha. Hai pham khang de re. Hai pham khang de re. Hai pham khang de re. Hau kraba punsi warini. Listening de miya pumbara. Kaurage khale thamoina. Adubu kauba di ngamde. Nungsibi nangi saktam se. Udunata leire. Udunata leire. Udunata leire. Udunata leire. Nungshibada chingtam khai de. Jati bijati khai de. Jaida ko tamgi ibung. Hai pham khang de re.